US ꯑꯃꯗꯤ ꯏꯖꯔꯦꯜꯅ ꯏꯔꯥꯟꯗ ꯂꯥꯟꯗꯥꯗꯨꯅ ꯍꯧꯖꯤꯛ ꯍꯧꯖꯤꯛ ꯆꯠꯊꯔꯤꯕ ꯂꯥꯟ ꯑꯁꯤ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯆꯌꯣꯜ ꯈꯔꯒꯤ ꯃꯅꯨꯡꯗ ꯂꯣꯏꯁꯤꯟꯅꯕꯒꯤ ꯁꯤꯒꯅꯦꯜ ꯄꯤꯔꯕꯁꯨ, ꯏꯔꯥꯟꯅꯗꯤ ꯌꯥꯝꯗ꯭ꯔꯕꯗ ꯊꯥ 6 ꯐꯥꯎꯕ ꯂꯥꯟꯊꯦꯡꯅꯅꯕ ꯁꯦꯝ ꯁꯥꯔꯤ ꯍꯥꯏꯅ ꯏꯔꯥꯟꯒꯤ ꯐꯣꯔꯦꯟ ꯃꯤꯅꯤꯁꯇꯔ ꯑꯕꯥꯁ ꯑꯔꯥꯛꯆꯤꯅ ꯐꯣꯡꯗꯣꯛꯈ꯭ꯔꯦ꯫ ꯑꯜ ꯖꯖꯤꯔꯥ ꯄꯥꯎꯆꯦꯒ ꯑꯈꯟꯅꯅ ꯎꯅꯕ ꯑꯃꯗ ꯑꯕꯥꯁ ꯑꯔꯥꯛꯆꯤꯅ ꯍꯥꯏ, ꯂꯩꯕꯥꯛ ꯑꯁꯤꯕꯨ US ꯑꯃꯗꯤ ꯏꯖꯔꯦꯜꯒꯤ ꯂꯥꯟꯗꯒꯤ ꯉꯥꯛꯊꯣꯛꯅꯅꯕꯒꯤꯗꯃꯛꯇ ꯑꯔꯩꯕ ꯄꯥꯝꯕꯩ ꯁꯤꯖꯤꯟꯅꯒꯅꯤ, ꯂꯣꯏꯅꯅ ꯎꯪꯈꯠꯅꯔꯤꯕ ꯑꯁꯤ ꯃꯇꯝ ꯁꯥꯡꯅ ꯆꯪꯂꯒꯁꯨ ꯃꯄꯨꯡ ꯐꯥꯅ ꯁꯦꯝ ꯁꯥꯔꯤ ꯍꯥꯏꯅ ꯐꯣꯡꯗꯣꯛꯈꯤ꯫ ꯃꯤꯗꯜ ꯏꯁꯇ USꯀꯤ ꯑꯈꯟꯅꯕ ꯑꯦꯟꯚꯣꯏ ꯑꯣꯏꯔꯤꯕ ꯁ꯭ꯇꯤꯚ ꯋꯤꯠꯀꯣꯐꯅ ꯏꯔꯥꯟꯗ ꯍꯧꯖꯤꯛ ꯊꯣꯛꯂꯤꯕ ꯂꯥꯜ ꯑꯁꯤ ꯋꯥꯔꯣꯏꯁꯤꯟ ꯑꯃ ꯄꯨꯔꯛꯅꯕꯒꯤ ꯃꯇꯥꯡꯗ ꯄꯥꯎꯖꯦꯜ ꯀꯌꯥ ꯄꯤꯔꯛꯂꯤ꯫ ꯑꯗꯨꯃꯛꯄꯨ ꯂꯥꯜ ꯑꯁꯤ ꯋꯥꯔꯣꯏꯁꯤꯟ ꯄꯨꯔꯛꯅꯕꯒꯤꯗꯃꯛꯇ ꯌꯥꯁꯤꯟꯅꯕꯒꯤ ꯈꯣꯡꯊꯥꯡꯗꯤ ꯄꯥꯏꯈꯠꯄ ꯂꯩꯇꯦ ꯍꯥꯏꯅ ꯑꯕꯥꯁ ꯑꯔꯥꯛꯆꯤꯅ ꯃꯈꯥ ꯇꯥꯈꯤ꯫ ꯐꯦꯕ꯭ꯔꯨꯋꯥꯔꯤ ꯇꯥꯡ 28ꯗꯒꯤ ꯍꯧꯅ US ꯑꯃꯗꯤ ꯏꯖꯔꯦꯜꯒꯤ ꯑꯄꯨꯟꯕ ꯑꯦꯌꯔ ꯁ꯭ꯇ꯭ꯔꯥꯏꯛꯇ ꯏꯔꯥꯟꯒꯤ ꯍꯥꯟꯅꯒꯤ ꯁꯨꯄ꯭ꯔꯤꯝ ꯂꯤꯗꯔ ꯑꯌꯥꯇꯣꯂꯥ ꯑꯂꯤ ꯈꯥꯃꯦꯅꯤ ꯌꯥꯎꯅ ꯂꯩꯕꯥꯛ ꯑꯗꯨꯒꯤ ꯃꯔꯨꯑꯣꯏꯕ ꯂꯨꯆꯤꯡꯕꯁꯤꯡ ꯍꯥꯠꯈ꯭ꯔꯕ ꯃꯇꯨꯡꯗ, ꯍꯧꯖꯤꯛ ꯍꯧꯖꯤꯛ ꯋꯦꯁ ꯑꯦꯁꯤꯌꯥꯗ ꯊꯣꯛꯂꯤꯕ ꯂꯥꯟ ꯑꯁꯤ ꯋꯥꯔꯣꯏꯁꯤꯟ ꯄꯨꯔꯛꯅꯅꯕ USꯀꯤ ꯃꯥꯏꯀꯩꯗꯒꯤ ꯏꯟꯇꯔꯃꯦꯗꯤꯌꯦꯠꯁꯤꯡꯒꯤ ꯈꯨꯠꯊꯥꯡꯗ ꯏꯔꯥꯟꯗ ꯈꯪꯍꯟꯈ꯭ꯔꯕꯁꯨ, ꯏꯔꯥꯟꯅ ꯂꯥꯟ ꯂꯣꯏꯁꯤꯟꯅꯕꯒꯤ ꯄꯥꯎꯈꯨꯝꯗꯤ ꯍꯧꯖꯤꯛ ꯐꯥꯎꯕ ꯑꯃꯠꯇ ꯄꯤꯔꯛꯇ꯭ꯔꯤ ꯍꯥꯏꯔꯤ꯫ ꯅꯥꯀꯜ ꯑꯃꯔꯣꯝꯗ, ꯑꯃꯦꯔꯤꯀꯥꯒꯤ ꯂꯥꯟꯃꯤꯁꯤꯡ ꯆꯌꯣꯜ 2 ꯅꯠꯇ꯭ꯔꯒ 3 ꯐꯥꯎꯕꯒꯤ ꯃꯅꯨꯡꯗ ꯏꯔꯥꯟ ꯊꯥꯗꯣꯛꯂꯒꯅꯤ ꯍꯥꯏꯅ ꯌꯨꯅꯥꯏꯇꯦꯗ ꯁ꯭ꯇꯦꯠ ꯑꯣꯐ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯐꯣꯡꯗꯣꯛꯈ꯭ꯔꯦ꯫ ꯄ꯭ꯔꯁꯤꯗꯦꯟꯠ ꯗꯣꯅꯥꯜꯗ ꯇ꯭ꯔꯝꯞꯀꯤ ꯋꯥꯍꯩꯁꯤꯡ ꯑꯁꯤꯅ ꯍꯧꯖꯤꯛ ꯍꯧꯖꯤꯛ ꯋꯦꯁ ꯑꯦꯁꯤꯌꯥꯗ ꯆꯠꯊꯔꯤꯕ ꯂꯥꯟ ꯑꯁꯤ ꯂꯣꯏꯁꯤꯟꯅꯕꯒꯤ ꯈꯣꯡꯊꯥꯡ ꯑꯃ ꯑꯣꯏꯔꯛꯄ ꯌꯥꯏ ꯍꯥꯏꯔꯤ꯫ ꯋꯥꯏꯠ ꯍꯥꯎꯁꯇ ꯄꯥꯎꯃꯤꯁꯤꯡꯒ ꯑꯈꯟꯅꯅ ꯎꯅꯕ ꯑꯃꯗ ꯄ꯭ꯔꯁꯤꯗꯦꯟꯠ ꯗꯣꯅꯥꯜꯗ ꯇ꯭ꯔꯝꯞꯅ ꯍꯥꯏ, USꯀꯤ ꯂꯥꯟꯃꯤꯁꯤꯡ ꯑꯊꯨꯕ ꯃꯇꯝꯗ ꯏꯔꯥꯟ ꯊꯥꯗꯣꯛꯀꯗꯧꯔꯤꯕꯁꯤ ꯏꯔꯥꯟꯒꯤ ꯅ꯭ꯌꯨꯀ꯭ꯂꯤꯌꯔ ꯈꯨꯠꯂꯥꯏ ꯑꯃꯠꯇ ꯂꯩꯇꯕꯒ ꯂꯣꯏꯅꯅ USꯀꯤ ꯄꯥꯟꯗꯝ ꯐꯪꯕꯗꯒꯤꯅꯤ꯫ USꯀꯤ ꯂꯥꯟꯁꯤꯡꯅ ꯏꯔꯥꯟꯒꯤ ꯂꯥꯟꯃꯤꯁꯤꯡꯒꯤ ꯃꯄꯥꯡꯒꯜ ꯑꯃꯗꯤ ꯇꯧꯕ ꯉꯝꯕ ꯁꯛꯇꯤꯁꯤꯡ ꯑꯗꯨ ꯁꯤꯡꯊꯥꯅꯤꯡꯉꯥꯏ ꯑꯣꯏꯅ ꯍꯟꯊꯍꯜꯂꯦ ꯍꯥꯏꯅ ꯄ꯭ꯔꯁꯤꯗꯦꯟꯠ ꯇ꯭ꯔꯝꯞꯅ ꯐꯣꯡꯗꯣꯛꯈꯤꯕꯒ ꯂꯣꯏꯅꯅ ꯑꯃꯨꯛ ꯍꯟꯅ ꯁꯦꯝꯒꯠꯄ ꯃꯇꯝꯗ ꯆꯍꯤ 15ꯗꯒꯤꯅ 20 ꯐꯥꯎꯕ ꯆꯪꯂꯕ ꯌꯥꯏ꯫ US ꯂꯥꯟꯃꯤꯁꯤꯡ ꯑꯊꯨꯕ ꯃꯇꯝꯗ, ꯍꯥꯏꯕꯗꯤ ꯆꯌꯣꯜ 2 ꯐꯥꯎꯕꯒꯤ ꯃꯅꯨꯡꯗ ꯏꯔꯥꯟ ꯊꯥꯗꯣꯛꯅꯕꯒꯤ ꯊꯧꯔꯥꯡ ꯇꯧꯔꯤꯕ ꯃꯔꯝꯅ, ꯀꯔꯤꯒꯨꯝꯕ ꯐ꯭ꯔꯥꯟꯁ ꯅꯠꯇ꯭ꯔꯒ ꯑꯇꯣꯞꯄ ꯂꯩꯕꯥꯛꯁꯤꯡꯅ ꯊꯥꯎ ꯅꯠꯇ꯭ꯔꯒ ꯒ꯭ꯌꯥꯁꯀꯤ ꯑꯄꯥꯝꯕ ꯂꯩꯔꯕꯗꯤ, ꯃꯈꯣꯏ ꯃꯁꯥ ꯃꯇꯣꯝꯇ ꯁ꯭ꯇ꯭ꯔꯦꯠ ꯑꯣꯐ ꯍꯣꯔꯃꯨꯖ ꯐꯥꯎꯗꯨꯅ ꯆꯠꯀꯗꯕꯅꯤ ꯍꯥꯏꯅ US president Donald ꯇ꯭ꯔꯝꯞꯅ ꯃꯈꯥ ꯇꯥꯈꯤ꯫ ꯋꯥꯏꯠ ꯍꯥꯎꯁꯇ ꯄꯥꯎꯃꯤꯁꯤꯡꯒ ꯑꯈꯟꯅꯅ ꯎꯅꯕꯗ ꯗꯣꯅꯥꯜꯗ ꯇ꯭ꯔꯝꯞꯅ ꯍꯥꯏ, ꯐ꯭ꯔꯥꯟꯁ ꯑꯃꯗꯤ ꯑꯇꯣꯞꯄ ꯂꯩꯕꯥꯛꯁꯤꯡ ꯑꯁꯤ ꯃꯈꯣꯏ ꯃꯁꯥ ꯃꯇꯣꯝꯇ ꯉꯥꯛꯊꯣꯛꯆꯕ ꯉꯝꯖꯗꯕ ꯂꯩꯕꯥꯛꯁꯤꯡꯅꯤ꯫ ꯃꯈꯣꯏꯒꯤꯗꯃꯛꯇ ꯂꯩꯕꯥꯛ ꯑꯁꯤꯅ ꯀꯔꯤꯒꯨꯝꯕ ꯑꯃꯠꯇ ꯃꯇꯦꯡ ꯄꯤꯕꯒꯤ ꯃꯊꯧ ꯇꯥꯗꯦ꯫ USꯅ ꯏꯔꯥꯟꯒꯤ ꯃꯊꯛꯇ ꯂꯥꯟꯗꯥꯕ ꯑꯃꯗꯤ ꯍꯥꯏꯔꯤꯕ ꯌꯨꯔꯣꯞꯀꯤ ꯂꯩꯕꯥꯛꯁꯤꯡꯒꯤ ꯑꯦꯌꯔ ꯕꯦꯁꯁꯤꯡ ꯁꯤꯖꯤꯟꯅꯕꯗ ꯑꯌꯥꯕ ꯑꯃꯠꯇ ꯄꯤꯔꯛꯇꯕꯁꯤꯡ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯇꯨꯅ US Secretary of State Marco Rubioꯅꯁꯨ ꯏꯔꯥꯟꯒꯤ ꯂꯥꯜ ꯑꯁꯤ ꯂꯣꯏꯁꯤꯜꯂꯕ ꯃꯇꯨꯡꯗ USꯅ North Atlantic Treaty Organization, NATOꯒꯤ ꯃꯄꯥꯡꯁꯤꯡ ꯑꯃꯨꯛ ꯍꯟꯅ ꯌꯦꯡꯁꯤꯟꯅꯕꯒꯤ ꯊꯕꯛ ꯄꯥꯏꯈꯠꯂꯒꯅꯤ ꯍꯥꯏꯔꯤ꯫ ꯐꯣꯛꯁ ꯅ꯭ꯌꯨꯁꯅ ꯑꯈꯟꯅꯅ ꯎꯅꯕ ꯑꯃꯗ ꯃꯥꯔꯀꯣ ꯔꯨꯕꯤꯑꯣꯅ ꯍꯥꯏ, US ꯑꯃꯗꯤ ꯏꯖꯔꯦꯜꯅ ꯏꯔꯥꯟꯒꯤ ꯃꯊꯛꯇ ꯆꯠꯊꯔꯤꯕ ꯂꯥꯜ ꯑꯁꯤꯗ ꯅꯦꯇꯣꯗ ꯌꯥꯎꯔꯤꯕ ꯃꯄꯥꯡꯁꯤꯡꯅ ꯃꯇꯦꯡ ꯄꯤꯔꯛꯇꯕꯗ ꯄꯦꯟꯗꯕ ꯋꯥꯐꯝ ꯀꯌꯥ ꯊꯝꯂꯛꯈꯤꯕꯒ ꯂꯣꯏꯅꯅ ꯋꯦꯁ ꯑꯦꯁꯤꯌꯥꯒꯤ ꯎꯪꯈꯠꯅꯕ ꯑꯁꯤ ꯂꯣꯏꯁꯤꯟꯅꯔꯕ ꯃꯇꯨꯡꯗ US ꯑꯃꯗꯤ ꯅꯦꯇꯣꯒꯤ ꯂꯩꯅꯔꯤꯕ ꯃꯔꯤ ꯑꯁꯤ ꯑꯃꯨꯛ ꯍꯟꯅ ꯌꯦꯡꯁꯤꯟꯕꯒꯤ ꯇꯉꯥꯏꯐꯗꯕ ꯂꯩ ꯍꯥꯏꯈꯤ꯫ US ꯑꯃꯗꯤ ꯅꯦꯇꯣꯗ ꯂꯩꯔꯤꯕ ꯃꯄꯥꯡꯁꯤꯡ ꯑꯁꯤ ꯃꯔꯤ ꯑꯁꯤ US president Donald ꯇ꯭ꯔꯝꯞꯀꯤ ꯑꯔꯣꯏꯕ ꯐꯤꯔꯦꯞꯀꯤ ꯃꯈꯥ ꯄꯣꯟꯅ ꯆꯠꯊꯒꯅꯤ ꯍꯥꯏꯅ ꯃꯥꯔꯀꯣ ꯔꯨꯕꯤꯑꯣꯅ ꯃꯈꯥ ꯇꯥꯅ ꯐꯣꯡꯗꯣꯛꯈꯤꯕꯒ ꯂꯣꯏꯅꯅ ꯅꯦꯇꯣꯗ ꯌꯥꯎꯔꯤꯕ ꯃꯄꯥꯡꯁꯤꯡꯗ USꯅ ꯏꯔꯥꯟꯒꯤ ꯃꯊꯛꯇ ꯑꯦꯌꯔ ꯁ꯭ꯇ꯭ꯔꯥꯏꯛ ꯆꯠꯊꯅꯕ ꯍꯥꯏꯈꯤꯕ ꯂꯩꯇꯦ꯫ ꯁꯨꯞꯅꯇꯪꯒꯤ ꯃꯈꯣꯏꯒꯤ ꯃꯤꯂꯤꯇꯔꯤ ꯕꯦꯁꯁꯤꯡ ꯑꯗꯨ ꯁꯤꯖꯤꯟꯅꯕꯒꯤ ꯑꯌꯥꯕ ꯄꯤꯔꯛꯅꯅꯕ ꯍꯥꯏꯈꯤꯕꯅꯤ꯫ USꯀꯤ ꯋꯥꯐꯝꯁꯤꯡ ꯑꯗꯨꯗ ꯅꯦꯇꯣꯒꯤ ꯃꯄꯥꯡꯁꯤꯡꯅ ꯅꯣ ꯍꯥꯏꯅ ꯄꯥꯎꯈꯨꯝ ꯄꯤꯔꯛꯄꯁꯤ ꯅꯦꯇꯣꯒꯤ ꯆꯠꯅ ꯀꯥꯡꯂꯣꯟꯁꯤꯡ ꯑꯗꯨ ꯉꯥꯛꯇꯕꯅꯤ ꯍꯥꯏꯅ ꯂꯧꯏ꯫ USꯅ ꯁ꯭ꯇ꯭ꯔꯦꯠ ꯑꯣꯐ ꯍꯣꯔꯃꯨꯖ ꯑꯃꯨꯛ ꯍꯟꯅ ꯍꯥꯡꯗꯣꯛꯅꯅꯕ ꯍꯣꯠꯅꯕꯗ ꯈꯣꯡꯊꯥꯡ ꯈꯨꯗꯤꯡꯃꯛꯇ ꯌꯨꯅꯥꯏꯇꯦꯗ ꯑꯔꯕ ꯏꯃꯤꯔꯦꯠꯅꯁꯨ ꯂꯥꯟꯃꯤꯒꯤ ꯑꯃꯗꯤ ꯇꯣꯉꯥꯟ ꯇꯣꯉꯥꯟꯕ ꯍꯤꯔꯝꯁꯤꯡꯗ ꯃꯇꯦꯡ ꯄꯥꯡꯒꯅꯤ ꯍꯥꯏꯅ ꯐꯣꯡꯗꯣꯔꯛꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫ US, Israel ꯑꯃꯗꯤ ꯏꯔꯥꯟꯒ ꯅꯨꯃꯤꯠ 34ꯅꯤ ꯆꯨꯞꯅ ꯁꯣꯛꯅꯔꯛꯈꯤꯕ ꯂꯥꯟ ꯑꯁꯤꯗ ꯏꯔꯥꯟꯒꯤ ꯑꯣꯏꯅ ꯍꯧꯖꯤꯛ ꯐꯥꯎꯕꯗ ꯄꯨꯟꯅ ꯃꯤꯑꯣꯏ 1,037 ꯁꯤꯈ꯭ꯔꯦ, ꯑꯗꯨꯒ ꯃꯤꯑꯣꯏ 24,800 ꯂꯣꯝꯅ ꯑꯁꯣꯛ ꯑꯄꯟ ꯅꯪꯈ꯭ꯔꯦ꯫ ꯂꯣꯏꯅꯅ ꯏꯖꯔꯦꯜꯗꯅ ꯃꯤꯑꯣꯏ 24 ꯁꯤꯈ꯭ꯔꯦ, 6,239 ꯆꯥꯎꯅ ꯑꯁꯣꯛ ꯑꯄꯟ ꯅꯪꯈ꯭ꯔꯦ꯫ ꯂꯥꯟ ꯑꯁꯤꯗ ꯌꯨꯅꯥꯏꯇꯦꯗ ꯁ꯭ꯇꯦꯠꯀꯤ ꯂꯥꯟꯃꯤ 13 ꯁꯤꯈ꯭ꯔꯦ, 200 ꯍꯦꯟꯕ ꯔꯣꯝꯅ ꯑꯁꯣꯛ ꯑꯄꯟ ꯅꯪꯈ꯭ꯔꯦ꯫ ꯁꯤꯔꯤꯌꯥꯗ ꯃꯔꯤ, UAEꯗ 12, ꯑꯣꯃꯥꯟꯗ ꯑꯍꯨꯝ, ꯁꯥꯎꯗꯤ ꯑꯔꯥꯕꯤꯌꯥꯗ ꯑꯅꯤ, ꯕꯍꯔꯦꯟꯗ ꯑꯍꯨꯝ ꯑꯃꯗꯤ ꯂꯦꯕꯥꯅꯟꯗ 1,268 ꯂꯣꯝ ꯁꯤꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯑꯗꯨꯕꯨ ꯏꯖꯔꯦꯜ ꯑꯃꯗꯤ ꯑꯃꯦꯔꯤꯀꯥꯒꯤ ꯑꯣꯏꯅꯗꯤ ꯃꯤ ꯁꯤꯕꯒꯤ ꯃꯁꯤꯡ ꯑꯁꯤ ꯆꯞ ꯆꯥꯅ ꯑꯦꯀꯨꯔꯦꯠ ꯑꯣꯏꯕ ꯄꯥꯎꯁꯤ ꯃꯦꯗꯤꯌꯥꯁꯤꯡꯅ ꯐꯪꯗꯕ ꯃꯔꯝꯅ ꯁꯤꯕꯒꯤ ꯃꯁꯤꯡ ꯑꯗꯨꯛꯀꯤ ꯃꯇꯤꯛ ꯌꯥꯝꯂꯝꯒꯅꯤ ꯍꯥꯏꯕꯁꯤ ꯃꯤꯌꯥꯝꯒꯤ ꯊꯥꯖꯕꯅꯤ꯫ ꯏꯔꯥꯟꯅ ꯊꯤꯡꯖꯤꯟꯗꯨꯅ ꯊꯝꯂꯤꯕ ꯊꯥꯎ ꯄꯨꯊꯣꯛ ꯄꯨꯁꯤꯟ ꯇꯧꯕꯗ ꯁꯤꯖꯤꯟꯅꯔꯤꯕ ꯁꯃꯨꯗ꯭ꯔꯒꯤ ꯂꯝꯕꯤ ꯁ꯭ꯇ꯭ꯔꯦꯠ ꯑꯣꯐ ꯍꯣꯔꯃꯨꯖ ꯍꯥꯡꯗꯣꯛꯅꯅꯕꯒꯤꯗꯃꯛꯇ USꯇ ꯃꯇꯦꯡ ꯄꯥꯡꯕ ꯑꯣꯏꯅ ꯌꯨꯅꯥꯏꯇꯦꯗ ꯑꯔꯕ ꯏꯃꯤꯔꯦꯠꯅ ꯃꯈꯣꯏꯒꯤ ꯂꯥꯟꯃꯤ ꯊꯥꯔꯛꯄꯒꯤ ꯋꯥꯐꯝꯗ ꯌꯥꯅꯈ꯭ꯔꯦ ꯍꯥꯏꯔꯤ꯫ ꯀꯔꯤꯒꯨꯝꯕ ꯋꯥꯐꯝ ꯑꯁꯤꯅ ꯑꯁꯦꯡꯕ ꯑꯣꯏꯔꯕꯗꯤ, ꯌꯨꯅꯥꯏꯇꯦꯗ ꯑꯔꯕ ꯏꯃꯤꯔꯦꯠꯁꯨ ꯂꯥꯟ ꯑꯁꯤꯗ ꯏꯔꯥꯟꯒꯤ ꯃꯥꯌꯣꯛꯇ ꯁꯔꯨꯛ ꯌꯥꯕ ꯍꯥꯏꯕꯗꯨ ꯑꯣꯏꯔꯒꯅꯤ꯫ ꯌꯨꯅꯥꯏꯇꯦꯗ ꯑꯔꯕ ꯏꯃꯤꯔꯦꯠꯅꯁꯨ ꯏꯔꯥꯟꯗ US ꯑꯃꯗꯤ ꯏꯖꯔꯦꯜꯅ ꯑꯀꯤꯕ ꯐꯪꯅ ꯂꯥꯟꯗꯥꯕ ꯄꯥꯝꯗꯨꯅ ꯉꯁꯤ ꯐꯥꯎꯕ ꯂꯥꯛꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯑꯃꯦꯔꯤꯀꯥ ꯑꯃꯗꯤ ꯏꯖꯔꯦꯜꯅ ꯇꯨꯡꯗ ꯑꯃꯨꯛ ꯍꯟꯅ ꯏꯔꯥꯟꯗ ꯂꯥꯟꯗꯥꯔꯛꯂꯣꯏ ꯍꯥꯏꯕꯒꯤ ꯊꯥꯖꯕ ꯆꯞ ꯆꯥꯅ ꯄꯤꯔꯕꯗꯤ ꯂꯥꯟ ꯑꯁꯤ ꯂꯣꯏꯁꯤꯟꯕ ꯌꯥꯏ ꯍꯥꯏꯅ ꯏꯔꯥꯟꯒꯤ ꯄ꯭ꯔꯁꯤꯗꯦꯟꯠ ꯃꯁꯨꯗ ꯄꯦꯁꯦꯁꯀꯤꯌꯥꯟꯅ ꯐꯣꯡꯗꯣꯛꯈ꯭ꯔꯦ꯫ ꯋꯥꯐꯝ ꯑꯁꯤ US ꯑꯃꯗꯤ ꯏꯖꯔꯦꯜꯅ ꯌꯥꯔꯕꯗꯤ ꯂꯥꯟ ꯑꯁꯤ ꯃꯇꯝ ꯈꯔꯒꯤ ꯃꯇꯨꯡꯗ ꯂꯣꯏꯁꯤꯟꯈꯤꯕ ꯌꯥꯅꯁꯨ ꯂꯩꯔꯦ ꯍꯥꯏꯅ ꯄꯥꯎ ꯑꯁꯤꯅ ꯃꯈꯥ ꯇꯥꯔꯤ꯫ ꯑꯃꯦꯔꯤꯀꯥ ꯑꯃꯗꯤ ꯏꯖꯔꯦꯜꯅ ꯏꯔꯥꯟꯗ ꯂꯥꯟ ꯆꯠꯊꯔꯛꯄ ꯊꯥ ꯑꯃ ꯍꯦꯜꯂꯕ ꯐꯥꯎꯕꯗ ꯏꯔꯥꯟꯅ ꯁ꯭ꯇ꯭ꯔꯦꯠ ꯑꯣꯐ ꯍꯣꯔꯃꯨꯖꯗ ꯊꯝꯂꯤꯕ ꯑꯊꯤꯡꯕ ꯑꯗꯨ ꯀꯣꯝꯊꯣꯛꯄꯒꯤ ꯋꯥꯐꯝ ꯂꯩꯇꯦ꯫ ꯃꯈꯥ ꯇꯥꯅ ꯏꯔꯥꯟꯅ ꯀꯇꯥꯔꯒꯤ ꯃꯔꯨꯑꯣꯏꯕ ꯃꯐꯝ ꯈꯔꯗ ꯑꯀꯟꯕ ꯗ꯭ꯔꯣꯟꯒꯤ ꯑꯦꯇꯦꯛ ꯇꯧꯗꯨꯅ ꯑꯃꯥꯡ ꯑꯇꯥ ꯀꯌꯥ ꯊꯣꯛꯍꯟꯈ꯭ꯔꯦ꯫ ꯏꯔꯥꯟꯅ ꯁ꯭ꯇ꯭ꯔꯦꯠ ꯑꯣꯐ ꯍꯣꯔꯃꯨꯖꯗ ꯊꯝꯂꯤꯕ ꯑꯊꯤꯡꯕ ꯑꯗꯨ ꯂꯧꯊꯣꯛꯇ꯭ꯔꯕꯗꯤ USAꯒꯤ ꯃꯥꯏꯀꯩꯗꯒꯤ ꯑꯀꯟꯕ ꯃꯑꯣꯡꯗ ꯑꯦꯇꯦꯛ ꯆꯠꯊꯒꯅꯤ ꯍꯥꯏꯅ USAꯒꯤ ꯄ꯭ꯔꯁꯤꯗꯦꯟꯠ ꯗꯣꯅꯥꯜꯗ ꯇ꯭ꯔꯝꯞꯅ ꯐꯣꯡꯗꯣꯛꯄ ꯂꯩꯈ꯭ꯔꯕꯁꯨ, ꯏꯔꯥꯟꯅ ꯀꯔꯤꯁꯨ ꯅꯆꯨꯡꯕ ꯇꯧꯗꯅ ꯃꯈꯥ ꯇꯥꯅ ꯁ꯭ꯇ꯭ꯔꯦꯠ ꯑꯣꯐ ꯍꯣꯔꯃꯨꯖ ꯑꯗꯨ ꯊꯤꯡꯖꯤꯟꯗꯨꯅ ꯃꯥꯂꯦꯝꯒꯤ ꯑꯣꯏꯅ ꯊꯥꯎꯒꯤ ꯃꯃꯜ ꯑꯁꯤ ꯀꯥ ꯍꯦꯟꯅ ꯋꯥꯡꯈꯠꯄꯗꯒꯤ ꯃꯁꯥꯒꯤ ꯄꯣꯠꯊꯣꯛ ꯂꯩꯖꯗꯕ ꯂꯩꯕꯥꯛ ꯀꯌꯥ ꯑꯃꯗꯤ ꯑꯋꯥꯕ ꯐꯤꯕꯝꯗ ꯈꯝ ꯊꯦꯡꯅꯕ ꯌꯥꯎꯔꯕꯅꯤ꯫ ꯃꯔꯛ ꯑꯁꯤꯗ ꯏꯔꯥꯟꯅ USAꯒꯤ ꯃꯤꯆꯪꯗ ꯂꯩꯕ ꯌꯨꯝꯂꯣꯟꯅꯕ ꯂꯩꯕꯥꯛꯁꯤꯡꯒꯤ ꯃꯊꯛꯇ ꯑꯀꯟꯕ ꯑꯦꯇꯦꯛ ꯆꯠꯊꯕ ꯉꯁꯤꯁꯨ ꯂꯦꯞꯇ꯭ꯔꯤ꯫ ꯀꯇꯥꯔꯒꯤ ꯁꯃꯨꯗ꯭ꯔ ꯈꯣꯡꯕꯥꯜ ꯑꯃꯗꯤ ꯂꯩꯕꯥꯛ ꯑꯁꯤꯒꯤ ꯃꯔꯨꯑꯣꯏꯕ ꯃꯐꯝ ꯈꯔꯗ ꯑꯀꯟꯕ ꯗ꯭ꯔꯣꯟꯒꯤ ꯑꯦꯇꯦꯛ ꯆꯠꯊꯗꯨꯅ ꯑꯃꯥꯡ ꯑꯇꯥ ꯀꯌꯥ ꯊꯣꯛꯍꯟꯈꯤꯕꯇ ꯅꯠꯇꯅ ꯃꯤꯑꯣꯏ ꯀꯌꯥꯁꯨ ꯑꯁꯣꯛ ꯑꯄꯟ ꯅꯪꯍꯟꯈ꯭ꯔꯦ ꯍꯥꯏꯔꯤ꯫ ꯑꯃꯔꯣꯝꯗ, ꯂꯥꯟ ꯑꯁꯤ ꯂꯣꯏꯁꯤꯟꯅꯅꯕ ꯍꯣꯠꯅꯕꯗ ꯗꯤꯄ꯭ꯂꯣꯃꯦꯇꯤꯛꯀꯤ ꯑꯣꯏꯕ ꯈꯣꯡꯊꯥꯡ ꯀꯌꯥ ꯄꯥꯏꯈꯠꯅꯅꯕ ꯊꯕꯛ ꯆꯠꯊꯕꯁꯤꯡ ꯑꯗꯨꯁꯨ ꯑꯆꯨꯝꯕ ꯈꯣꯡꯊꯥꯡꯗ ꯆꯪꯁꯤꯟꯕ ꯉꯝꯗꯅ ꯂꯩꯔꯤ꯫ USAꯒꯤ ꯄ꯭ꯔꯁꯤꯗꯦꯟꯠ ꯗꯣꯅꯥꯜꯗ ꯇ꯭ꯔꯝꯞꯅ ꯀ꯭ꯂꯦꯝ ꯇꯧꯔꯛꯄꯒꯤ ꯃꯇꯨꯡ ꯏꯟꯅ, ꯏꯔꯥꯟꯗ ꯑꯅꯧꯕ ꯂꯩꯉꯥꯛ ꯑꯃ ꯄꯥꯝꯂꯤꯕ ꯀꯥꯡꯕꯨꯁꯤꯡꯒꯤ ꯃꯥꯏꯀꯩꯗꯒꯤ ꯁꯤꯖꯐꯥꯌꯔ ꯊꯝꯅꯅꯕ ꯌꯥꯝꯅ ꯑꯀꯟꯕ ꯑꯄꯥꯝꯕ ꯐꯣꯡꯗꯣꯛꯂꯤ꯫ ꯃꯗꯨ ꯅꯠꯇ꯭ꯔꯕꯗꯤ ꯃꯐꯝ ꯑꯗꯨ ꯂꯥꯟꯒꯤ ꯆꯩꯊꯦꯡꯅ ꯅꯨꯡꯒꯤ ꯖꯨꯒꯀꯤ ꯃꯇꯝꯗ ꯍꯟꯖꯤꯟꯕꯒꯤ ꯃꯑꯣꯡ ꯑꯃꯗ ꯂꯩꯔꯦ ꯍꯥꯏꯈꯤ꯫ ꯐꯤꯚꯝ ꯑꯁꯤꯗ USAꯒꯤ ꯃꯥꯏꯀꯩꯗꯒꯤ ꯁꯤꯖꯐꯥꯌꯔꯒꯤ ꯃꯇꯥꯡꯗ ꯋꯥꯔꯤ ꯁꯥꯅꯅꯕ ꯍꯧꯗ꯭ꯔꯤꯉꯩꯗ ꯏꯔꯥꯟꯅ ꯁ꯭ꯇ꯭ꯔꯦꯠ ꯑꯣꯐ ꯍꯣꯔꯃꯨꯖ ꯑꯗꯨ ꯊꯝꯂꯤꯕ ꯑꯊꯤꯡꯕ ꯄꯨꯝꯅꯃꯛ ꯃꯥꯡꯖꯧꯅꯅ ꯂꯧꯊꯣꯛꯀꯗꯕꯅꯤ ꯍꯥꯏꯔꯤ꯫ ꯗꯣꯅꯥꯜꯗ ꯇ꯭ꯔꯝꯞꯀꯤ ꯃꯥꯏꯀꯩꯗꯒꯤ ꯂꯥꯟ ꯑꯁꯤ ꯑꯊꯨꯕ ꯃꯇꯝꯗ ꯂꯣꯏꯁꯤꯜꯂꯛꯀꯅꯤ ꯍꯥꯏꯅ ꯃꯍꯥꯛꯀꯤ ꯃꯥꯏꯀꯩꯗꯒꯤ ꯍꯟꯖꯤꯟ ꯍꯟꯖꯤꯟ ꯐꯣꯡꯗꯣꯛꯂꯕꯁꯨ, USAꯒꯤ ꯃꯥꯏꯀꯩꯗꯒꯤ ꯇꯣꯉꯥꯟ ꯇꯣꯉꯥꯟꯕ ꯃꯤꯗꯜ ꯏꯁꯀꯤ ꯂꯩꯕꯥꯛꯁꯤꯡꯗ ꯑꯍꯦꯟꯕ ꯇ꯭ꯔꯨꯞꯁꯤꯡ ꯊꯥꯖꯤꯟꯕꯗꯤ ꯉꯁꯤꯁꯨ ꯂꯦꯞꯇ꯭ꯔꯤ꯫ ꯑꯇꯣꯞꯄ ꯂꯥꯟꯒ ꯃꯔꯤ ꯂꯩꯅꯕ ꯄꯥꯎ ꯑꯃꯅ, ꯏꯖꯔꯦꯜꯒꯤ ꯄ꯭ꯔꯁꯤꯗꯦꯟꯠ ꯕꯦꯟꯖꯥꯃꯤꯟ ꯅꯦꯇꯥꯟꯌꯥꯍꯨꯅ ꯐꯣꯡꯗꯣꯛꯈꯤꯕꯒꯤ ꯃꯇꯨꯡ ꯏꯟꯅ, ꯏꯔꯥꯟꯒꯤ ꯀꯣꯅꯨꯡ ꯇꯦꯍꯔꯥꯟꯗ ꯑꯍꯦꯟꯕ ꯁ꯭ꯇ꯭ꯔꯥꯏꯛ ꯀꯌꯥ ꯆꯠꯊꯕ ꯉꯝꯈ꯭ꯔꯦ ꯍꯥꯏꯔꯤ꯫ ꯍꯤꯔꯝ ꯑꯁꯤꯒ ꯃꯔꯤ ꯂꯩꯅꯅ ꯏꯔꯥꯟꯒꯤ ꯁ꯭ꯇꯦꯠ ꯃꯦꯗꯤꯌꯥꯅ ꯐꯣꯡꯗꯣꯔꯛꯄꯒꯤ ꯃꯇꯨꯡ ꯏꯟꯅ, ꯇꯦꯍꯔꯥꯟꯒꯤ ꯃꯐꯝ ꯀꯌꯥꯗ ꯕꯣꯝ ꯄꯣꯈꯥꯏꯕꯒꯤ ꯃꯈꯣꯟ ꯇꯥꯅꯈꯤ꯫ ꯁꯤꯇꯤ ꯑꯗꯨꯒꯤ ꯑꯋꯥꯡ ꯅꯣꯡꯄꯣꯛ ꯑꯃꯗꯤ ꯃꯌꯥꯏ ꯊꯪꯕ ꯁꯔꯨꯛꯇ ꯍꯥꯏꯔꯤꯕ ꯑꯦꯇꯦꯛꯁꯤꯡ ꯑꯗꯨ ꯆꯠꯊꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯏꯔꯥꯟꯒꯤ ꯅ꯭ꯌꯨꯀ꯭ꯂꯤꯌꯔ ꯕꯣꯝ ꯁꯥꯕꯗ ꯁꯤꯖꯤꯟꯅꯒꯗꯧꯔꯤꯕ ꯌꯨꯔꯦꯅꯤꯌꯝ ꯀꯤꯂꯣ 450 ꯑꯗꯨ ꯈꯣꯡꯃꯤ ꯂꯝꯃꯤ ꯊꯥꯖꯤꯜꯂꯒ ꯒ꯭ꯔꯥꯎꯟ ꯑꯦꯇꯦꯛ ꯆꯠꯊꯍꯟꯗꯨꯅ ꯂꯧꯊꯣꯛꯇ꯭ꯔꯕꯗꯤ ꯑꯇꯣꯞꯄ ꯂꯝꯕꯤ ꯑꯃꯠꯇ ꯂꯩꯇꯦ ꯍꯥꯏꯅ ꯑꯦꯛꯁꯄꯥꯔꯠꯁꯤꯡꯅ ꯐꯣꯡꯗꯣꯛꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯀꯔꯤꯒꯨꯝꯕ USꯅ ꯏꯔꯥꯟꯗ ꯂꯩꯔꯤꯕ ꯌꯨꯔꯦꯅꯤꯌꯝ ꯀꯤꯂꯣ 450ꯔꯣꯝ ꯂꯧꯊꯣꯛꯅꯅꯕꯒꯤꯗꯃꯛꯇ USꯀꯤ ꯂꯥꯟꯃꯤ ꯊꯥꯖꯤꯜꯂꯨꯔꯕꯗꯤ, ꯚꯤꯌꯦꯠꯅꯥꯝ ꯑꯃꯗꯤ ꯑꯐꯒꯥꯅꯤꯁꯇꯥꯟꯗ ꯑꯣꯏꯈꯤꯕ ꯑꯀꯤꯕ ꯐꯪꯂꯕ ꯊꯧꯗꯣꯛ ꯑꯗꯨ USAꯒꯤ ꯑꯥꯔꯃꯤꯁꯤꯡꯒꯤ ꯃꯊꯛꯇ ꯑꯃꯨꯛ ꯊꯣꯛꯂꯛꯀꯗ꯭ꯔꯥ ꯍꯥꯏꯕꯒꯤ ꯑꯀꯤꯕ ꯂꯩ꯫ ꯏꯔꯥꯟꯅ ꯂꯣꯠꯇꯨꯅ ꯊꯝꯂꯤꯕ ꯌꯨꯔꯦꯅꯤꯌꯝ ꯀꯤꯂꯣ 450ꯔꯣꯝ ꯑꯁꯤ ꯅ꯭ꯌꯨꯀ꯭ꯂꯤꯌꯔ ꯁꯤꯇꯤ ꯏꯝꯐꯥꯟꯗꯒꯤ ꯑꯔꯨꯕ ꯁꯨꯔꯨꯡ ꯑꯃ ꯃꯅꯨꯡꯗ ꯂꯣꯠꯇꯨꯅ ꯊꯝꯕꯅꯤ꯫ ꯌꯨꯔꯦꯅꯤꯌꯝ ꯀꯤꯂꯣ 450ꯔꯣꯝ ꯊꯝꯂꯤꯕ ꯏꯝꯐꯤꯍꯥꯟꯒꯤ ꯃꯐꯝ ꯑꯗꯨ ꯀꯤꯂꯣꯃꯤꯇꯔ 482ꯔꯣꯝ ꯂꯥꯞꯄ ꯃꯐꯝꯅꯤ꯫ ꯀꯔꯤꯒꯨꯝꯕ ꯃꯐꯝ ꯑꯗꯨꯗ USꯀꯤ ꯂꯥꯟꯃꯤ ꯑꯁꯤ ꯊꯥꯖꯤꯜꯂꯨꯔꯕꯗꯤ ꯑꯃꯨꯛ ꯍꯟꯅ ꯊꯣꯛꯂꯛꯄ ꯉꯝꯈꯤꯗꯕꯁꯨ ꯌꯥꯏ꯫ ꯃꯔꯝ ꯑꯗꯨꯅ USꯅ ꯇꯔꯥꯏꯅ ꯏꯔꯥꯟꯗ ꯆꯪꯁꯤꯟꯕ ꯉꯝꯂꯣꯏ ꯍꯥꯏꯅꯁꯨ ꯄꯥꯎ ꯑꯁꯤꯅ ꯃꯈꯥ ꯇꯥꯔꯤ꯫ ꯑꯃꯦꯔꯤꯀꯥꯒꯤ ꯃꯇꯤꯛ ꯃꯌꯥꯏ ꯂꯩꯔꯕ ꯑꯦꯌꯔ ꯗꯤꯐꯦꯟꯁ ꯁꯤꯁꯇꯦꯝ ꯊꯥꯔꯅ ꯏꯔꯥꯟꯒꯤ ꯃꯤꯁꯥꯏꯜꯁꯤꯡ ꯉꯥꯛꯊꯣꯛꯄ ꯉꯝꯈꯤꯗ꯭ꯔꯦ ꯍꯥꯏꯔꯤ꯫ ꯐꯤꯕꯝ ꯑꯁꯤ ꯎꯔꯛꯄꯗꯒꯤ ꯏꯟꯗꯤꯌꯥꯒꯤ ꯑꯣꯏꯅꯁꯨ ꯍꯧꯖꯤꯛ ꯍꯧꯖꯤꯛ ꯂꯩꯖꯔꯤꯕ ꯑꯦꯌꯔ ꯗꯤꯐꯦꯟꯁ ꯁꯤꯁꯇꯦꯝꯁꯤꯡ ꯑꯁꯤꯅ ꯊꯣꯛꯂꯛꯄ ꯌꯥꯕ ꯇꯣꯉꯥꯟ ꯇꯣꯉꯥꯟꯕ ꯂꯥꯟꯁꯤꯡꯗ ꯌꯦꯛꯅꯕ ꯂꯩꯕꯥꯛꯅ ꯀꯥꯞꯁꯤꯜꯂꯛꯄ ꯃꯇꯝꯗ ꯃꯤꯁꯥꯏꯜꯁꯤꯡ ꯉꯥꯛꯊꯣꯛꯄ ꯉꯝꯒꯗꯧꯔꯤꯕ꯭ꯔꯥ ꯍꯥꯏꯕꯒꯤ ꯑꯆꯧꯕ ꯋꯥꯍꯪ ꯑꯃ ꯂꯥꯛꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯏꯟꯗꯤꯌꯥꯅ ꯑꯊꯨꯕ ꯃꯇꯝꯒꯤ ꯃꯅꯨꯡꯗ ꯔꯁꯤꯌꯥꯒꯤ ꯑꯦꯌꯔ ꯗꯤꯐꯦꯟꯁ ꯁꯤꯁꯇꯦꯝ S-400 ꯃꯉꯥ ꯑꯃꯨꯛ ꯍꯟꯅ ꯂꯩꯅꯅꯕ ꯊꯧꯔꯥꯡ ꯇꯧꯈ꯭ꯔꯦ꯫ ꯏꯟꯗꯤꯌꯥꯒꯤ ꯗꯤꯐꯦꯟꯁ ꯃꯤꯅꯤꯁꯇꯔ ꯔꯥꯖꯅꯥꯊ ꯁꯤꯡꯍꯅ DACꯅ ꯔꯁꯤꯌꯥꯗꯒꯤ ꯑꯦꯌꯔ ꯗꯤꯐꯦꯟꯁ ꯁꯤꯁꯇꯦꯝ S-400 ꯃꯉꯥ ꯂꯩꯅꯕꯒꯤ ꯍꯥꯏꯔꯛꯈꯤꯕ ꯑꯗꯨ ꯑꯌꯥꯕ ꯄꯤꯔꯛꯈꯤꯕꯅꯤ꯫ ꯌꯦꯛꯅꯕ ꯂꯩꯕꯥꯛ ꯆꯥꯏꯅꯥ ꯑꯃꯗꯤ ꯄꯥꯀꯤꯁꯇꯥꯟꯅ ꯃꯇꯝ ꯑꯃꯗ ꯍꯦꯛꯇ ꯏꯟꯗꯤꯌꯥꯗ ꯂꯥꯟꯗꯥꯔꯛꯄ ꯌꯥꯕꯒꯤ ꯑꯀꯤꯕ ꯂꯩꯕ ꯃꯔꯝꯅ ꯍꯧꯖꯤꯛꯇꯒꯤ ꯍꯧꯅ ꯑꯦꯌꯔ ꯗꯤꯐꯦꯟꯁ ꯁꯤꯁꯇꯦꯝ ꯈꯛꯇ ꯅꯠꯇꯅ ꯃꯇꯝꯒ ꯆꯨꯅꯔꯕ ꯂꯥꯟꯒꯤ ꯈꯨꯠꯂꯥꯏ ꯀꯌꯥ ꯑꯃꯁꯨ ꯄꯩꯁꯤꯟꯗꯨꯅ ꯊꯝꯕꯒꯤ ꯇꯉꯥꯏꯐꯗꯕ ꯂꯩ ꯍꯥꯏꯔꯤ꯫ ꯏꯔꯥꯟꯒꯤ ꯂꯥꯜ ꯑꯁꯤ ꯑꯩꯈꯣꯏꯒꯤ ꯂꯥꯟ ꯅꯠꯇꯦ ꯍꯥꯏꯔꯗꯨꯅ ꯕ꯭ꯔꯤꯇꯦꯟꯒꯤ ꯄ꯭ꯔꯥꯏꯝ ꯃꯤꯅꯤꯁꯇꯔ ꯀꯤꯔ ꯁ꯭ꯇꯥꯔꯃꯔꯅ ꯗꯣꯅꯥꯜꯗ ꯇ꯭ꯔꯝꯞꯄꯨ ꯏꯀꯥꯏꯕ ꯄꯤꯈ꯭ꯔꯦ ꯍꯥꯏꯔꯤ꯫ ꯕ꯭ꯔꯤꯇꯦꯟꯒꯤ ꯄ꯭ꯔꯥꯏꯝ ꯃꯤꯅꯤꯁꯇꯔ ꯀꯤꯔ ꯁ꯭ꯇꯥꯔꯃꯔꯅ ꯏꯔꯥꯟꯒꯤ ꯂꯥꯟꯗ ꯌꯥꯎꯔꯣꯏ ꯍꯥꯏꯅ ꯑꯃꯦꯔꯤꯀꯥꯒꯤ ꯄ꯭ꯔꯦꯁꯔ ꯀꯌꯥ ꯂꯩꯔꯕꯁꯨ ꯑꯀꯤꯕ ꯂꯩꯇꯅ ꯍꯥꯏꯔꯤꯕ ꯋꯥꯐꯝ ꯑꯁꯤ ꯐꯣꯡꯗꯣꯔꯛꯈꯤꯕꯅꯤ꯫ ꯑꯗꯨꯕꯨ ꯏꯔꯥꯟꯅ ꯊꯤꯡꯖꯤꯟꯗꯨꯅ ꯊꯝꯈ꯭ꯔꯕ ꯁ꯭ꯇ꯭ꯔꯦꯠ ꯑꯣꯐ ꯍꯣꯔꯃꯨꯖꯅ ꯃꯔꯝ ꯑꯣꯏꯔꯒ ꯃꯥꯂꯦꯝꯒꯤ ꯂꯩꯕꯥꯛꯁꯤꯡꯗ ꯃꯥꯌꯣꯛꯅꯔꯤꯕ ꯈꯨꯗꯣꯡꯆꯥꯗꯕ ꯑꯃꯗꯤ ꯑꯋꯥꯕ ꯀꯌꯥ ꯑꯁꯤ ꯀꯣꯛꯍꯟꯅꯅꯕ ꯍꯣꯠꯅꯕꯗ ꯏꯟꯇꯔꯅꯦꯁꯅꯦꯜꯒꯤ ꯊꯥꯛꯇ ꯄꯨꯈꯠꯇꯨꯅ ꯈꯟꯅ ꯅꯩꯅꯕꯗ ꯑꯆꯧꯕ ꯊꯧꯗꯥꯡ ꯂꯧꯒꯅꯤ ꯍꯥꯏꯅꯗꯤ ꯐꯣꯡꯗꯣꯔꯛꯈꯤ ꯍꯥꯏꯔꯤ꯫ ꯅꯥꯇꯣꯗ ꯌꯥꯎꯔꯤꯕ ꯂꯩꯕꯥꯛꯁꯤꯡꯅ ꯏꯔꯥꯟꯒ ꯁꯣꯛꯅꯔꯤꯕ ꯂꯥꯟ ꯑꯁꯤꯗ ꯀꯔꯤꯒꯨꯝꯕ ꯃꯈꯜ ꯑꯃꯠꯇꯒꯤ ꯃꯇꯦꯡ ꯄꯥꯡꯂꯛꯇꯦ ꯍꯥꯏꯗꯨꯅ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞ ꯃꯩ ꯍꯧꯅ ꯁꯥꯎꯔꯤꯕꯅꯤ꯫ ꯕ꯭ꯔꯤꯇꯦꯟꯅ ꯍꯧꯖꯤꯛ ꯂꯥꯟ ꯑꯃꯗ ꯍꯦꯛꯇ ꯌꯥꯎꯁꯤꯟꯕ ꯍꯥꯏꯕꯁꯤ ꯂꯩꯕꯥꯛ ꯑꯁꯤꯒꯤ ꯑꯣꯏꯅ ꯆꯥꯎꯅ ꯃꯥꯡꯖꯕ ꯀꯌꯥ ꯂꯩꯔꯤ꯫ ꯍꯧꯖꯤꯛ ꯕ꯭ꯔꯤꯇꯦꯟ ꯂꯩꯕꯥꯛꯀꯤ ꯑꯣꯏꯅ ꯃꯊꯧ ꯇꯥꯔꯤꯕ ꯊꯕꯛꯁꯤꯡ ꯑꯁꯤꯗꯤ ꯂꯩꯕꯥꯛ ꯑꯁꯤꯗ ꯂꯩꯔꯤꯕ ꯃꯤꯆꯝ ꯃꯤꯌꯥꯝꯒꯤ ꯄꯨꯟꯁꯤ ꯃꯍꯤꯡ ꯑꯃꯨꯛꯀ ꯍꯦꯟꯅ ꯋꯥꯡꯈꯠꯅꯅꯕ ꯍꯣꯠꯅꯕꯗ ꯍꯦꯟꯅ ꯑꯍꯦꯟꯕ ꯃꯤꯠꯌꯦꯡ ꯊꯝꯂꯤ ꯍꯥꯏꯈꯤ꯫ ꯅꯥꯀꯜ ꯑꯃꯔꯣꯝꯗ, ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯑꯊꯨꯕ ꯃꯇꯝꯗ ꯅꯥꯇꯣꯗꯒꯤ ꯑꯃꯦꯔꯤꯀꯥ ꯇꯣꯛꯂꯕ ꯌꯥꯅ ꯂꯩꯔꯦ ꯍꯥꯏꯔꯤ꯫ ꯃꯁꯤꯒꯤ ꯃꯔꯝꯗꯤ ꯑꯃꯦꯔꯤꯀꯥꯅ ꯅꯥꯇꯣꯗ ꯊꯝꯂꯝꯕ ꯊꯥꯖꯕꯁꯤꯡ ꯑꯗꯨ ꯃꯥꯡꯁꯤꯜꯂꯛꯈ꯭ꯔꯦ꯫ ꯃꯔꯝ ꯑꯗꯨꯅ ꯑꯊꯨꯕ ꯃꯇꯝꯒꯤ ꯃꯅꯨꯡꯗ ꯅꯥꯇꯣꯗꯒꯤ ꯇꯣꯛꯅꯅꯕ ꯐꯤꯔꯦꯞ ꯂꯧꯔꯛꯂꯒꯅꯤ ꯍꯥꯏꯅ ꯗꯣꯅꯥꯜꯗ ꯇ꯭ꯔꯝꯞꯅ ꯃꯦꯗꯤꯌꯥꯒꯤ ꯈꯨꯠꯊꯥꯡꯗ ꯐꯣꯡꯗꯣꯔꯛꯈꯤꯕꯅꯤ꯫ ꯅꯤꯡꯁꯤꯡꯕ ꯌꯥꯕꯗꯤ, ꯅꯥꯇꯣ ꯍꯥꯏꯔꯤꯕ ꯃꯤꯂꯤꯇꯔꯤꯒꯤ ꯑꯣꯔꯒꯅꯥꯏꯖꯦꯁꯟ ꯑꯁꯤ ꯍꯧꯈꯤꯕ ꯀꯨꯝꯖꯥ ꯁꯣꯛ 1949ꯒꯤ ꯃꯇꯝꯗ ꯁꯦꯝꯈꯤꯕꯅꯤ꯫ ꯅꯥꯇꯣ ꯍꯥꯏꯔꯤꯕ ꯑꯣꯔꯒꯅꯥꯏꯖꯦꯁꯟ ꯑꯁꯤꯗ ꯑꯃꯦꯔꯤꯀꯥ ꯌꯥꯎꯅ ꯌꯨꯔꯣꯞꯀꯤ ꯂꯩꯕꯥꯛ ꯀꯌꯥ ꯑꯃꯁꯨ ꯌꯥꯎꯔꯤ꯫ ꯉꯁꯤ ꯐꯥꯎꯕꯗ ꯅꯥꯇꯣꯗ ꯈ꯭ꯋꯥꯏꯗꯒꯤ ꯁꯦꯜ ꯆꯥꯎꯅ ꯊꯥꯗꯗꯨꯅ ꯂꯥꯛꯈꯤꯕꯁꯤ ꯑꯃꯦꯔꯤꯀꯥꯅꯤ꯫ ꯅꯥꯇꯣꯗꯒꯤ ꯑꯃꯦꯔꯤꯀꯥ ꯇꯣꯛꯂꯒꯅꯤ ꯍꯥꯏꯅ ꯐꯣꯡꯗꯣꯔꯛꯈꯤꯕꯗ ꯅꯥꯇꯣꯗ ꯌꯥꯎꯔꯤꯕ ꯌꯨꯔꯣꯞ ꯂꯩꯕꯥꯛꯁꯤꯡꯒꯤ ꯂꯨꯆꯤꯡꯕꯁꯤꯡ ꯈꯝ ꯊꯦꯡꯅ ꯄꯥꯈꯠꯅꯈ꯭ꯔꯦ ꯍꯥꯏꯅꯁꯨ ꯔꯤꯄꯣꯔꯠ ꯑꯁꯤꯅ ꯃꯈꯥ ꯇꯥꯔꯤ꯫ ꯅꯥꯀꯜ ꯑꯃꯔꯣꯝꯗ, ꯅꯨꯃꯤꯠ 34ꯅꯤ ꯁꯨꯔꯕ ꯌꯨ.ꯑꯦꯁ., ꯏꯖꯔꯦꯜ ꯑꯃꯗꯤ ꯏꯔꯥꯟꯒꯤ ꯂꯥꯟꯅ ꯃꯔꯝ ꯑꯣꯏꯔꯒ ꯃꯥꯂꯦꯝꯒꯤ ꯂꯩꯕꯥꯛ ꯀꯌꯥꯗ ꯈꯨꯗꯣꯡꯆꯥꯗꯕ ꯀꯌꯥ ꯃꯥꯌꯣꯛꯅꯍꯜꯂꯦ꯫ ꯃꯁꯤꯇ ꯅꯠꯇꯅ ꯏꯟꯗꯤꯌꯥꯗꯁꯨ ꯂꯥꯟ ꯑꯁꯤꯒꯤ ꯑꯆꯧꯕ ꯆꯩꯊꯦꯡ ꯀꯌꯥ ꯐꯪꯕ ꯍꯧꯔꯛꯈ꯭ꯔꯦ ꯍꯥꯏ꯫ ꯔꯤꯄꯣꯔꯠ ꯑꯁꯤꯒꯤ ꯃꯇꯨꯡ ꯏꯟꯅ, ꯍꯧꯖꯤꯛꯃꯛꯀꯤ ꯑꯣꯏꯅ ꯌꯨ.ꯑꯦꯁ., ꯏꯖꯔꯦꯜ ꯑꯃꯗꯤ ꯏꯔꯥꯟꯒꯤ ꯂꯥꯟ ꯑꯁꯤꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯁꯤꯡ ꯑꯗꯨꯗꯤ ꯑꯁꯇ꯭ꯔꯦꯂꯤꯌꯥ, ꯁꯥꯎꯠ ꯀꯣꯔꯤꯌꯥ, ꯊꯥꯏꯂꯦꯟ, ꯕꯪꯒ꯭ꯂꯥꯗꯦꯁ, ꯕ꯭ꯔꯥꯖꯤꯜ, ꯏꯟꯗꯤꯌꯥ ꯑꯃꯗꯤ ꯁ꯭ꯔꯤ ꯂꯪꯀꯥꯅꯆꯤꯡꯕꯅꯤ ꯍꯥꯏꯔꯤ꯫ ꯄꯦꯇ꯭ꯔꯣꯜ ꯊꯥꯎ ꯑꯃꯗꯤ ꯑꯦꯜ.ꯄꯤ.ꯖꯤ. ꯒ꯭ꯌꯥꯁ ꯈꯛꯇ ꯅꯠꯇꯅ ꯆꯥꯅ ꯊꯛꯅꯕ ꯄꯣꯠꯂꯝꯁꯤꯡ ꯐꯪꯗꯕꯒꯤ ꯑꯋꯥꯕꯁꯨ ꯆꯥꯎꯅ ꯃꯥꯌꯣꯛꯅꯔꯛꯈꯤꯕꯅꯤ꯫ ꯍꯧꯖꯤꯛ ꯍꯧꯖꯤꯛ ꯑꯁꯇ꯭ꯔꯦꯂꯤꯌꯥ ꯍꯥꯏꯔꯤꯕ ꯂꯩꯕꯥꯛ ꯑꯁꯤꯗ ꯂꯥꯟ ꯑꯁꯤꯅ ꯃꯔꯝ ꯑꯣꯏꯔꯒ ꯒꯦꯍꯨꯒꯤ ꯃꯃꯜ ꯑꯁꯤ ꯈꯝ ꯊꯦꯡꯅ ꯇꯥꯡꯈꯠꯂꯛꯄꯗꯒꯤ ꯃꯤꯑꯣꯏ ꯀꯌꯥ ꯑꯋꯥꯕ ꯃꯥꯌꯣꯛꯅꯔꯤ꯫ ꯃꯁꯤꯇ ꯅꯠꯇꯅ ꯁꯥꯎꯠ ꯀꯣꯔꯤꯌꯥꯗꯁꯨ ꯏꯁꯤꯡ ꯂꯨꯝꯕꯗ ꯁꯤꯖꯤꯟꯅꯔꯤꯕ ꯑꯦꯜ.ꯄꯤ.ꯖꯤ. ꯃꯔꯥꯡ ꯀꯥꯏꯅ ꯐꯪꯗꯕꯗꯒꯤ ꯂꯩꯉꯥꯛꯅ ꯑꯇꯦꯟꯕ ꯃꯇꯝꯒꯤ ꯃꯅꯨꯡꯗ ꯏꯔꯨꯖꯗꯨꯅ ꯑꯦꯜ.ꯄꯤ.ꯖꯤ. ꯒ꯭ꯌꯥꯁ ꯌꯥꯝꯅ ꯂꯤꯛꯅ ꯁꯤꯖꯤꯟꯅꯅꯕ ꯑꯦꯗꯚꯥꯏꯖꯔꯤ ꯊꯣꯛꯈ꯭ꯔꯦ꯫ ꯊꯥꯏꯂꯦꯟꯒꯤ ꯄ꯭ꯔꯥꯏꯝ ꯃꯤꯅꯤꯁꯇꯔꯅꯁꯨ ꯏꯅꯔꯖꯤꯒꯤ ꯑꯋꯥꯠꯄ ꯃꯥꯌꯣꯛꯅꯔꯛꯄ ꯃꯔꯝꯅ ꯑꯊꯥꯕ ꯐꯤꯔꯣꯜ ꯁꯦꯠ ꯆꯥꯗꯨꯅ ꯑꯣꯐꯤꯁ ꯂꯥꯛꯇꯅꯕ ꯍꯥꯏꯈ꯭ꯔꯕꯅꯤ꯫ ꯂꯣꯏꯅꯅ ꯒꯚꯔꯟꯃꯦꯟꯠ ꯑꯃꯗꯤ ꯂꯅꯥꯏ ꯑꯣꯐꯤꯁꯁꯤꯡꯗ AC ꯑꯃꯗꯤ ꯂꯤꯐꯠ ꯁꯤꯖꯤꯟꯅꯕꯒꯤ ꯆꯥꯡꯁꯨ ꯍꯟꯊꯍꯟꯅꯕ ꯑꯣꯔꯗꯔ ꯊꯣꯛꯈ꯭ꯔꯦ꯫ ꯃꯁꯤꯗ ꯅꯠꯇꯅ ꯕꯪꯒ꯭ꯂꯥꯗꯦꯁ ꯍꯥꯏꯔꯤꯕ ꯂꯩꯕꯥꯛ ꯑꯁꯤꯗꯁꯨ ꯏꯔꯥꯟꯒꯤ ꯂꯥꯜ ꯑꯁꯤꯅ ꯃꯔꯝ ꯑꯣꯏꯔꯒ ꯐꯤꯔꯣꯜ ꯃꯔꯥꯡ ꯀꯥꯏꯅ ꯄꯨꯊꯣꯛꯆꯔꯕꯁꯨ ꯑꯇꯣꯞꯄ ꯂꯩꯕꯥꯛꯁꯤꯡꯗ ꯊꯥꯗꯣꯛ ꯊꯥꯖꯤꯟ ꯇꯧꯕꯗ ꯆꯥꯎꯅ ꯑꯋꯥꯕ ꯀꯌꯥ ꯃꯥꯌꯣꯛꯅꯔꯛꯈ꯭ꯔꯦ꯫ ꯂꯥꯟ ꯑꯁꯤꯅ ꯃꯔꯝ ꯑꯣꯏꯔꯒ ꯏꯟꯇꯔꯅꯦꯁꯅꯦꯜ ꯐ꯭ꯂꯥꯏꯠꯀꯤ ꯁꯔꯚꯤꯁ ꯀꯌꯥ ꯑꯃꯁꯨ ꯊꯤꯡꯖꯤꯟꯈꯤꯕ ꯃꯔꯝꯅ ꯕꯪꯒ꯭ꯂꯥꯗꯦꯁꯇ ꯐꯤꯔꯣꯜ ꯄꯨꯊꯣꯛ ꯄꯨꯁꯤꯟ ꯇꯧꯕ ꯃꯇꯝꯗ ꯈꯨꯗꯣꯡꯆꯥꯗꯕ ꯀꯌꯥꯁꯨ ꯃꯥꯌꯣꯛꯅꯔꯛꯈꯤꯕꯅꯤ ꯍꯥꯏꯔꯤ꯫ ꯅꯥꯀꯜ ꯑꯃꯔꯣꯝꯗꯅ ꯑꯃꯨꯛ ꯗꯨꯕꯥꯏ ꯑꯃꯗꯤ ꯗꯣꯍꯥꯅꯆꯤꯡꯕ ꯂꯩꯕꯥꯛꯁꯤꯡꯒꯤ ꯀꯥꯔꯒꯣ ꯍꯕ ꯊꯤꯡꯈꯤꯕꯅ ꯃꯔꯝ ꯑꯣꯏꯔꯒ ꯀꯦꯟꯁꯔꯒꯤ ꯍꯤꯗꯥꯛ ꯂꯥꯡꯊꯛ ꯀꯌꯥ ꯑꯃꯁꯨ ꯃꯥꯂꯦꯝꯒꯤ ꯂꯩꯕꯥꯛꯁꯤꯡꯗ ꯌꯧꯔꯛꯄ ꯉꯝꯗꯕꯒꯤ ꯑꯋꯥꯕ ꯀꯌꯥ ꯑꯃꯁꯨ ꯃꯥꯌꯣꯛꯅꯔꯤ꯫ ꯀꯦꯟꯁꯔꯒꯤ ꯍꯤꯗꯥꯛ ꯂꯥꯡꯊꯛꯁꯤꯡ ꯑꯁꯤ ꯑꯏꯪꯕ ꯃꯇꯝꯗ ꯊꯝꯕ ꯌꯥꯝꯅ ꯃꯊꯧ ꯇꯥꯏ꯫ ꯑꯗꯨꯕꯨ ꯍꯤꯗꯥꯛ ꯑꯁꯤ ꯃꯔꯥꯡ ꯀꯥꯏꯅ ꯌꯧꯁꯤꯜꯂꯛꯄ ꯉꯝꯗꯕꯗꯒꯤ ꯀꯦꯟꯁꯔꯅ ꯅꯥꯔꯕ ꯏꯃꯨꯡ ꯀꯌꯥ ꯑꯃꯗꯤ ꯑꯋꯥꯕ ꯀꯌꯥ ꯃꯥꯌꯣꯛꯅꯔꯛꯈ꯭ꯔꯦ꯫ ꯂꯥꯟ ꯑꯁꯤ ꯃꯈꯥ ꯇꯥꯅ ꯑꯗꯨꯃꯛ ꯁꯣꯛꯅꯗꯨꯅ ꯂꯩꯔꯕꯗꯤ ꯑꯊꯤꯡꯕ ꯀꯌꯥ ꯑꯁꯤ ꯄꯥꯛ ꯁꯟꯅ ꯂꯩꯁꯤꯜꯂꯛꯀꯗꯕ ꯃꯔꯝꯅ ꯍꯧꯖꯤꯛ ꯃꯥꯌꯣꯛꯅꯔꯤꯕ ꯑꯋꯥꯕ ꯑꯁꯤꯗꯒꯤ ꯑꯃꯨꯛꯀ ꯍꯦꯟꯅ ꯑꯋꯥꯕ ꯀꯌꯥ ꯑꯃ ꯁꯣꯏꯗꯅ ꯃꯥꯌꯣꯛꯅꯔꯛꯄ ꯌꯥꯏ ꯍꯥꯏꯔꯤ꯫ US ꯑꯃꯗꯤ ꯏꯖꯔꯦꯜꯒꯤ ꯁ꯭ꯇ꯭ꯔꯥꯏꯛꯅ ꯏꯔꯥꯟꯒꯤ ꯂꯨꯆꯤꯡꯕꯁꯤꯡ ꯃꯈꯥ ꯇꯥꯅ ꯁꯤꯍꯜꯂꯕꯗꯤ ꯑꯦꯄꯜ, ꯒꯨꯒꯜ ꯑꯃꯗꯤ ꯃꯦꯇꯥꯅꯆꯤꯡꯕ USꯀꯤ ꯇꯦꯛꯅꯣꯂꯣꯖꯤ ꯐꯥꯔꯝꯁꯤꯡꯗ ꯑꯇꯝꯅꯅ ꯑꯀꯟꯕ ꯂꯥꯟ ꯆꯠꯊꯒꯅꯤ ꯍꯥꯏꯅ ꯏꯔꯥꯟꯒꯤ ꯔꯤꯚꯣꯂꯨꯁꯅꯔꯤ ꯒꯥꯔꯗ ꯀꯣꯔ, IRGCꯅ ꯑꯀꯟꯕ ꯋꯥꯔꯅꯤꯡ ꯇꯧꯈ꯭ꯔꯦ꯫ IRGCꯅ ꯊꯝꯂꯛꯈꯤꯕ ꯋꯥꯔꯣꯜ ꯑꯃꯗ, USꯀꯤ ꯇꯦꯛꯅꯣꯂꯣꯖꯤ ꯐꯥꯔꯝꯁꯤꯡ ꯑꯁꯤꯅ ꯏꯔꯥꯟꯒꯤ ꯂꯨꯆꯤꯡꯕꯁꯤꯡ ꯍꯥꯠꯅꯕꯒꯤ ꯊꯧꯔꯥꯡ ꯀꯌꯥ ꯄꯥꯏꯈꯠꯄꯗ ꯑꯆꯧꯕ ꯊꯧꯗꯥꯡ ꯂꯧꯏ꯫ ꯂꯣꯏꯅꯅ ꯃꯀꯣꯛ ꯊꯣꯡꯕ ꯑꯣꯐꯤꯁꯤꯌꯦꯜꯁꯤꯡ ꯍꯥꯠꯄꯗ ꯆꯦꯟꯅꯕ US company 18ꯒꯤ ꯃꯃꯤꯡꯁꯨ IRGCꯅ ꯊꯝꯂꯛꯈꯤ꯫ ꯀꯝꯄꯅꯤ 18ꯗ ꯃꯊꯧ ꯇꯧꯔꯤꯕ ꯏꯝꯄ꯭ꯂꯣꯌꯤꯁꯤꯡꯕꯨ ꯃꯈꯣꯏ ꯃꯈꯣꯏꯒꯤ ꯊꯋꯥꯏꯁꯤꯡ ꯑꯗꯨ ꯀꯟꯖꯅꯕꯒꯤꯗꯃꯛꯇ ꯊꯕꯛ ꯁꯨꯐꯝꯁꯤꯡ ꯊꯥꯗꯣꯛꯇꯨꯅ ꯆꯠꯈꯤꯅꯕ IRGCꯅ ꯄꯥꯎꯇꯥꯛ ꯄꯤꯈꯤ꯫ US president Donald ꯇ꯭ꯔꯝꯞꯅ ꯗꯤꯄ꯭ꯂꯣꯃꯦꯁꯤꯒꯤ ꯄꯥꯟꯗꯝ ꯊꯝꯂꯗꯨꯅ ꯍꯧꯖꯤꯛ ꯋꯦꯁ ꯑꯦꯁꯤꯌꯥꯗ ꯎꯪꯈꯠꯅꯔꯤꯕ ꯑꯁꯤ ꯂꯣꯏꯁꯤꯟꯅꯅꯕꯒꯤ ꯈꯣꯡꯊꯥꯡ ꯀꯌꯥ ꯂꯧꯈꯠꯂꯛꯂꯤꯕ ꯑꯁꯤꯒꯤ ꯃꯥꯌꯣꯛꯇ IRGCꯅ US technology company 18ꯒꯤ ꯃꯊꯛꯇ ꯑꯀꯟꯕ ꯃꯤꯠꯌꯦꯡ ꯆꯪꯗꯨꯅ ꯏꯝꯄ꯭ꯂꯣꯌꯤꯁꯤꯡ ꯊꯕꯛ ꯁꯨꯐꯝꯗꯒꯤ ꯆꯠꯈꯤꯅꯕ IRGCꯅ ꯋꯥꯔꯅꯤꯡ ꯄꯤꯈꯤꯕꯅꯤ꯫ IRGCꯅ ꯊꯥꯗꯣꯔꯛꯄ ꯋꯥꯔꯣꯜ ꯑꯃꯗ, US ꯂꯩꯉꯥꯛ ꯑꯃꯗꯤ ꯇꯦꯛꯅꯣꯂꯣꯖꯤ ꯀꯝꯄꯅꯤꯁꯤꯡꯅ ꯏꯔꯥꯟꯒꯤ ꯃꯀꯣꯛ ꯊꯣꯡꯕ ꯑꯣꯐꯤꯁꯤꯌꯦꯜꯁꯤꯡꯗ ꯇꯥꯔꯒꯦꯠ ꯇꯧꯗꯨꯅ ꯑꯣꯄꯔꯦꯁꯟ ꯂꯦꯞꯅꯅꯕ ꯄꯥꯎꯇꯥꯛ ꯀꯌꯥ ꯑꯃꯁꯨ ꯄꯤꯈ꯭ꯔꯕꯁꯨ, ꯃꯗꯨꯕꯨ ꯊꯧꯑꯣꯏꯗꯗꯨꯅ ꯃꯈꯥ ꯇꯥꯅ ꯇꯣꯉꯥꯟ ꯇꯣꯉꯥꯟꯕ ꯄꯥꯝꯗꯕ ꯊꯧꯗꯣꯛ ꯀꯌꯥ ꯊꯣꯛꯍꯜꯂꯛꯄꯁꯤ ꯌꯥꯝꯅ ꯂꯥꯏꯕꯛ ꯊꯤꯕꯅꯤ꯫ ꯇꯦꯛꯅꯣꯂꯣꯖꯤ ꯐꯥꯔꯝꯁꯤꯡ ꯑꯁꯤ ꯏꯔꯥꯟꯒꯤ ꯑꯣꯐꯤꯁꯤꯌꯦꯜꯁꯤꯡ ꯍꯥꯠꯄ ꯃꯇꯝꯗ ꯃꯔꯨꯑꯣꯏꯕ ꯊꯧꯗꯥꯡ ꯂꯧꯔꯤꯕꯁꯤꯡꯅꯤ ꯍꯥꯏꯅꯁꯨ IRGCꯅ ꯑꯀꯟꯕ ꯃꯑꯣꯡꯗ ꯃꯔꯥꯜ ꯁꯤꯔꯤ꯫ ꯋꯦꯁ ꯑꯦꯁꯤꯌꯥꯗ ꯆꯥꯎꯅ ꯎꯪꯈꯠꯅꯔꯤꯉꯩ ꯆꯩꯔꯛ ꯑꯁꯤꯗ ꯇꯦꯡꯕꯥꯡꯒꯤ ꯄꯣꯠꯂꯝꯁꯤꯡ ꯃꯇꯦꯡ ꯄꯤꯕꯒꯤ ꯊꯧꯔꯥꯡꯗ ꯔꯁꯤꯌꯥꯅ ꯍꯤꯗꯥꯛ ꯇꯟ 450 ꯔꯣꯝ ꯍꯦꯟꯅ ꯏꯔꯥꯟꯗ ꯊꯥꯔꯛꯈ꯭ꯔꯦ ꯍꯥꯏꯔꯤ꯫ ꯔꯁꯤꯌꯥꯒꯤ ꯐꯣꯔꯦꯟ ꯃꯤꯅꯤꯁꯇ꯭ꯔꯤꯒꯤ ꯋꯥꯉꯥꯡꯂꯣꯏ ꯃꯥꯔꯤꯌꯥ ꯖꯈꯥꯔꯣꯚꯥꯅ ꯐꯣꯡꯗꯣꯔꯛꯈꯤꯕꯗ, ꯍꯧꯖꯤꯛ ꯍꯧꯖꯤꯛ ꯊꯣꯛꯂꯤꯕ ꯏꯔꯥꯡ ꯑꯁꯤꯗ ꯏꯔꯥꯟꯗ ꯍꯤꯗꯥꯛꯀꯤ ꯃꯇꯦꯡ ꯄꯥꯡꯂꯤꯕꯁꯤ ꯂꯩꯕꯥꯛ ꯑꯗꯨꯒꯤ ꯂꯩꯉꯥꯛꯅ ꯍꯥꯏꯖꯔꯛꯄꯗꯒꯤꯅꯤ ꯍꯥꯏꯈꯤ꯫ ꯏꯔꯥꯟꯗ ꯊꯥꯈꯤꯕ ꯍꯤꯗꯥꯛꯁꯤꯡ ꯑꯗꯨ ꯁꯥꯎꯠ ꯔꯁꯤꯌꯥꯒꯤ ꯗꯥꯒꯦꯁꯇꯥꯟꯗ ꯂꯩꯕ ꯃꯤꯑꯣꯏꯁꯤꯡꯅ ꯈꯣꯝꯖꯤꯟꯅꯔꯒ ꯇꯦꯡꯕꯥꯡꯒꯤꯗꯃꯛꯇ ꯊꯥꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯏꯖꯔꯦꯜꯅ ꯌꯥꯝꯅ ꯊꯤꯅ ꯁꯥꯎꯕ ꯏꯔꯥꯅꯤꯌꯟ ꯏꯁꯂꯥꯃꯤꯛ ꯔꯦꯖꯤꯝꯒꯤ ꯑꯔꯤꯕ ꯄꯣꯂꯤꯁꯤ ꯃꯈꯥ ꯆꯠꯊꯕ ꯑꯣꯏꯅ ꯏꯔꯥꯟꯒꯤ ꯑꯅꯧꯕ ꯁꯨꯄ꯭ꯔꯤꯝ ꯂꯤꯗꯔ ꯑꯌꯥꯇꯨꯜꯂꯥ ꯃꯣꯖꯇꯕꯥ ꯈꯥꯃꯦꯅꯩꯅ ꯂꯦꯕꯥꯅꯟꯗ ꯕꯦꯁ ꯇꯧꯕ ꯁꯤꯌꯥ ꯃꯨꯁꯂꯤꯝ ꯇꯦꯔꯣꯔꯤꯁ ꯒ꯭ꯔꯨꯞ ꯍꯤꯖꯕꯨꯜꯂꯥꯒꯤ ꯆꯤꯐ ꯅꯥꯏꯝ ꯀꯥꯁꯤꯝꯗ ꯊꯥꯈꯤꯕ ꯄꯥꯎꯖꯦꯜ ꯑꯃꯗ ꯌꯨꯅꯥꯏꯇꯦꯗ ꯁ꯭ꯇꯦꯠ ꯑꯃꯗꯤ ꯏꯖꯔꯦꯜꯒꯤ ꯃꯥꯌꯣꯛꯇ ꯂꯥꯜ ꯍꯧꯔꯤꯕ ꯑꯗꯨ ꯃꯈꯥ ꯇꯥꯅ ꯁꯄꯣꯔꯠ ꯇꯧꯒꯅꯤ ꯍꯥꯏꯅ ꯊꯥꯖꯕ ꯀꯌꯥ ꯄꯤꯔꯛꯈ꯭ꯔꯦ ꯍꯥꯏꯔꯤ꯫ ꯄꯥꯎꯖꯦꯜ ꯑꯗꯨꯗ ꯃꯣꯖꯇꯕꯥ ꯈꯥꯃꯦꯅꯩꯅ ꯃꯍꯥꯛꯀꯤ ꯃꯄꯥ ꯑꯃꯗꯤ ꯍꯥꯟꯅꯒꯤ ꯁꯨꯄ꯭ꯔꯤꯝ ꯂꯤꯗꯔ ꯑꯂꯤ ꯈꯥꯃꯦꯅꯩꯕꯨ US ꯑꯃꯗꯤ ꯏꯖꯔꯦꯜꯅ ꯍꯥꯠꯇꯣꯛꯄꯗ ꯅꯥꯏꯝ ꯀꯥꯁꯤꯝ ꯑꯋꯥꯕ ꯐꯣꯡꯗꯣꯔꯛꯈꯤꯕ ꯑꯗꯨꯗ ꯌꯥꯝꯅ ꯅꯨꯡꯁꯤꯕ ꯐꯣꯡꯗꯣꯛꯈꯤ꯫ ꯃꯨꯁꯂꯤꯝ ꯁꯪꯁꯥꯔꯒꯤ ꯑꯣꯏꯅ ꯈ꯭ꯋꯥꯏꯗꯒꯤ ꯑꯅꯝ ꯀꯟꯕ ꯌꯦꯛꯅꯕꯁꯤꯡ ꯑꯣꯏꯔꯤꯕ ꯌꯨꯅꯥꯏꯇꯦꯗ ꯁ꯭ꯇꯦꯠ ꯑꯃꯗꯤ ꯏꯖꯔꯦꯜꯒꯤ ꯃꯥꯌꯣꯛꯇ ꯈꯣꯡꯐꯝ ꯆꯦꯠꯅ ꯂꯥꯟꯊꯦꯡꯅꯕ ꯍꯥꯏꯕꯁꯤ ꯑꯂꯤ ꯈꯥꯃꯦꯅꯩꯒꯤ ꯌꯥꯝꯅ ꯃꯔꯨꯑꯣꯏꯕ ꯊꯧꯗꯥꯡꯁꯤꯡ ꯃꯔꯛꯇ ꯑꯃ ꯑꯣꯏꯈꯤꯕꯅꯤ꯫ ꯍꯤꯖꯕꯨꯜꯂꯥꯒꯤ ꯂꯤꯗꯔꯁꯤꯡꯅ ꯂꯥꯟꯊꯦꯡꯅꯕ ꯃꯊꯧ ꯇꯥꯔꯛꯄ ꯎꯠꯊꯣꯛꯄ ꯑꯃꯗꯤ ꯀꯠꯊꯣꯛꯈꯤꯕ ꯀꯌꯥꯁꯤꯡꯒꯤ ꯑꯗꯨꯒꯤꯗꯃꯛꯇ ꯃꯣꯖꯇꯕꯥ ꯈꯥꯃꯦꯅꯩꯅ ꯊꯥꯒꯠꯄ ꯐꯣꯡꯗꯣꯛꯈꯤ꯫ ꯀꯥꯁꯦꯝꯒꯤ ꯂꯧꯁꯤꯡ ꯑꯃꯗꯤ ꯃꯊꯧꯅꯥ ꯑꯁꯤꯅ ꯃꯔꯝ ꯑꯣꯏꯔꯒ ꯏꯖꯔꯦꯜꯒꯤ ꯊꯧꯁꯤꯡꯗ ꯃꯥꯏꯊꯤꯕ ꯄꯤꯗꯨꯅ ꯂꯦꯕꯥꯅꯟꯒꯤ ꯃꯤꯌꯥꯝꯗ ꯏꯀꯥꯏ ꯈꯨꯝꯅꯕ ꯑꯃꯗꯤ ꯅꯨꯡꯉꯥꯏ ꯌꯥꯏꯐꯕ ꯄꯨꯔꯛꯀꯅꯤ ꯍꯥꯏꯅꯁꯨ ꯏꯔꯥꯟꯒꯤ ꯑꯅꯧꯕ ꯁꯨꯄ꯭ꯔꯤꯝ ꯂꯤꯗꯔ ꯑꯁꯤꯅ ꯏꯖꯔꯦꯜꯒ ꯂꯥꯟ ꯍꯧꯔꯤꯕ ꯅꯨꯡꯉꯥꯏ ꯌꯥꯏꯐꯕ ꯄꯨꯔꯛꯀꯅꯤ ꯍꯥꯏꯕꯒꯤ ꯋꯥꯈꯜꯂꯣꯟꯗ ꯍꯥꯏꯔꯤꯕ ꯋꯥꯐꯝꯁꯤꯡ ꯑꯁꯤ ꯐꯣꯡꯗꯣꯛꯈꯤꯕꯅꯤ ꯍꯥꯏꯔꯤ꯫